ꯍꯧꯖꯤꯛꯇꯤ ꯅꯣꯡ ꯆꯨꯕꯅꯤꯅ ꯃꯔꯣꯏ ꯑꯣꯏꯅ ꯊꯣꯡꯉꯛꯑꯒꯦꯕꯀꯣ. ꯍꯧꯖꯤꯛ ꯅꯣꯡ ꯌꯥꯝ ꯀꯟꯅ ꯇꯥꯏ, ꯑꯗꯨꯗꯨꯅ ꯌꯦꯟꯖꯥꯡꯁꯦ ꯃꯔꯣꯏꯅ ꯍꯥꯎꯔꯅꯤ ꯇꯧꯕꯅꯦ. ꯃꯔꯣꯏ ꯑꯣꯏꯅ ꯊꯣꯡꯂꯒꯦ. ꯑꯗꯣ ꯃꯌꯥꯝ ꯁꯤꯒꯤ ꯃꯇꯦꯛ ꯃꯇꯦꯛ ꯄ꯭ꯔꯣꯁꯦꯁꯇꯣ ꯍꯥꯞꯄꯛꯀꯦ. ꯑꯩ ꯁꯤ ꯃꯔꯣꯏꯁꯦ ꯆꯥꯝꯃꯗꯤ ꯂꯣꯏꯔꯕꯅꯦꯕꯀꯣ. ꯑꯗꯣ ꯁꯣꯏꯕꯗꯤ ꯁꯣꯏꯗ꯭ꯔꯤ, ꯑꯗꯣ ꯁꯣꯏꯔꯀꯥꯟꯗ ꯃꯥꯏ ꯁ꯭ꯇꯦꯞꯇꯣ ꯍꯥꯞꯄꯛꯀꯦ. ꯁꯤꯁꯤꯅ ꯃꯔꯣꯏꯒ ꯕꯗꯥꯝꯒꯁꯦ ꯍꯥꯟꯅ ꯉꯧꯔꯒꯦ. ꯆꯪꯒꯗꯕ ꯃꯆꯜꯒꯤ ꯄꯣꯠꯂꯝꯁꯤꯗ ꯂꯩꯖꯔꯦꯀꯣ. ꯇꯤꯜꯍꯧ ꯀꯩꯀꯩꯁꯦ. ꯑꯗꯨꯒ ꯁꯤꯅ ꯊꯥꯡꯖꯤꯡꯅꯦ, ꯈꯔ ꯂꯣꯏꯔꯝꯃꯦ ꯑꯗꯣ ꯆꯠꯄꯁꯦ ꯐꯔꯛ ꯇꯥꯔꯦ, ꯅꯣꯡ ꯌꯥꯝ ꯀꯟꯅ ꯇꯥꯔꯕꯅꯤꯅ ꯁꯤ ꯑꯗꯨꯝ ꯍꯥꯞꯆꯜꯂꯒꯦ. ꯍꯧꯖꯤꯛ ꯑꯩ ꯊꯥꯎ ꯍꯩꯖꯤꯜꯂꯅꯤ. ꯊꯥꯎ ꯁꯥꯕ ꯍꯧ. ꯁꯤꯗ ꯂꯩꯔꯦꯀꯣ ꯉꯁꯥꯏꯒꯤ ꯃꯔꯣꯏ ꯑꯩꯅ ꯆꯥꯝꯈꯤꯕꯗꯣ. ꯁꯤꯗ ꯂꯩꯔꯦ. Black pepper powder से खटा कर डालेंगे. Jackpot. ꯆꯥꯡꯒꯤ ꯃꯇꯨꯡ ꯏꯟꯅ ꯃꯣꯔꯣꯛ ꯍꯥꯞꯄꯤꯔꯣ.